ꯃꯌꯥꯝꯕꯨ ꯑꯍꯥꯟꯕꯃꯛꯇꯗ ꯁꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯃꯌꯥꯝꯒꯤꯗꯃꯛꯇ ꯉꯁꯤꯁꯨ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯃꯕꯨꯛ ꯐꯠꯇꯕꯤ ꯃꯧ ꯑꯍꯜ꯫ ꯋꯥꯔꯤ ꯑꯁꯤꯕꯨ ꯏꯕꯤꯔꯛꯄꯅ ꯂꯟꯆꯦꯟꯕ ꯃꯩꯇꯩ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯛꯂꯒꯦ, ꯃꯌꯥꯝ ꯄꯨꯟꯅ ꯇꯥꯃꯤꯟꯅꯔꯁꯤ꯫ ꯊꯥꯏꯅ ꯃꯃꯥꯡꯉꯩꯗ ꯆꯥꯎꯔꯕ ꯂꯩꯕꯥꯛ ꯑꯃꯗ ꯆꯟꯗ꯭ꯔ ꯀꯧꯕ ꯅꯨꯄꯥ ꯑꯃꯅ ꯅꯤꯡꯊꯧ ꯑꯣꯏꯗꯨꯅ ꯄꯥꯜꯂꯝꯃꯤ꯫ ꯅꯤꯡꯊꯧ ꯆꯟꯗ꯭ꯔꯒꯤ ꯇꯥꯂꯣꯏ ꯂꯩꯃ ꯑꯅꯤ ꯂꯩꯔꯝꯃꯤ꯫ ꯑꯍꯜꯒꯤ ꯃꯃꯤꯡꯅ ꯄꯤꯌꯥꯏꯅꯨ ꯑꯗꯨꯒ ꯑꯇꯣꯝꯕꯤꯒꯤ ꯃꯃꯤꯡꯅ ꯊꯥꯔꯩꯃ ꯀꯧꯔꯝꯃꯤ꯫ ꯄꯤꯌꯥꯏꯅꯨꯅ ꯃꯥꯒꯤ ꯃꯄꯨꯔꯣꯏꯕ ꯅꯤꯡꯊꯧꯅ ꯂꯩꯃ ꯑꯇꯣꯝꯕꯤ ꯊꯥꯔꯩꯃꯕꯨ ꯀꯣꯅꯨꯡ ꯑꯗꯨꯗ ꯍꯦꯛ ꯄꯨꯁꯤꯜꯂꯛꯄ ꯅꯨꯃꯤꯠ ꯑꯗꯨꯗꯒꯤ ꯍꯧꯔꯦ ꯁꯣꯔ ꯃꯄꯤ ꯍꯣꯟꯗꯨꯅ ꯆꯤꯇ꯭ꯔꯒꯨꯞꯇ ꯊꯤꯗꯨꯅ ꯈꯠꯅꯅꯕ ꯂꯧꯁꯤꯟꯕ꯫ ꯊꯥꯔꯩꯃꯗꯤ ꯅꯨꯄꯤ ꯑꯃ ꯑꯣꯏꯕꯒꯤ ꯒꯨꯟ ꯆꯞ ꯆꯥꯅ ꯌꯥꯎꯖꯕꯤ ꯅꯨꯄꯤꯅꯤ꯫ ꯏꯪ ꯇꯞꯄꯤ ꯄꯨꯛꯆꯦꯜ ꯐꯕꯤ ꯅꯨꯄꯤꯅꯤ꯫ ꯅꯣꯡꯃꯒꯤ ꯅꯨꯃꯤꯠꯅꯤ꯫ ꯊꯥꯔꯩꯃꯅ ꯄꯤꯊ꯭ꯔꯥꯏ ꯀꯣꯟꯁꯦꯡ ꯑꯃꯗ ꯍꯩꯔꯥꯡ ꯑꯃꯨꯟꯕ ꯍꯩꯔꯤꯕꯨ ꯃꯄ꯭ꯔꯥꯝ ꯇꯥꯕ ꯃꯈꯩ ꯊꯧꯗꯟ ꯃꯥꯟꯕꯤ ꯈꯨꯠꯁꯥꯗꯨꯅ ꯃꯦꯠꯈꯥꯏꯗꯨꯅ ꯃꯦꯠꯂꯝꯃꯤ꯫ ꯃꯄꯨꯔꯣꯏꯕ ꯅꯤꯡꯊꯧꯗꯨ ꯆꯤꯡꯂꯛꯇ ꯁꯥꯗꯥꯟꯕ ꯆꯠꯈꯤꯕꯅꯤ꯫ ꯍꯧꯅ ꯈꯪꯕꯤ ꯊꯥꯔꯩꯃꯅ ꯃꯄꯨꯔꯣꯏꯕ ꯅꯤꯡꯊꯧꯅ ꯍꯜꯂꯛꯂꯒ ꯋꯥꯡꯕꯜ ꯃꯩꯆꯥꯛ ꯐꯪꯏ, ꯑꯔꯥꯝ ꯈꯧꯔꯥꯡꯕ ꯄꯣꯛꯏ, ꯍꯩꯔꯥꯡ ꯃꯦꯠꯂꯛꯎ ꯍꯥꯏꯅ ꯁꯣꯏꯗꯅ ꯍꯥꯏꯔꯛꯀꯅꯤ ꯈꯪꯕꯗꯒꯤ ꯃꯥꯡꯖꯧꯅꯅ ꯍꯥꯟꯅ ꯃꯦꯠꯇꯨꯅ ꯊꯝꯕꯅꯤ꯫ ꯊꯥꯔꯩꯃ ꯍꯩꯔꯤ ꯑꯗꯨꯕꯨ ꯐꯖꯅ ꯃꯦꯠꯂꯕ ꯃꯇꯨꯡꯗ ꯊꯨꯝ ꯈꯔ ꯑꯃꯁꯨ ꯍꯥꯞꯆꯤꯟꯗꯨꯅ ꯃꯦꯠꯂꯝꯃꯤ, ꯃꯗꯨꯅ ꯃꯍꯥꯎ ꯍꯦꯟꯅ ꯂꯩꯅꯕꯅꯤ꯫ ꯍꯩ ꯑꯗꯨ ꯃꯦꯠꯄ ꯂꯣꯏꯔꯗꯨꯅ ꯆꯥꯛꯎꯞ ꯄꯣꯂꯥꯡ ꯃꯆꯥ ꯑꯃꯅ ꯎꯞꯁꯤꯟꯗꯨꯅ ꯊꯝꯂꯝꯃꯤ, ꯑꯗꯨꯒ ꯃꯍꯥꯛꯀꯤ ꯀꯥꯗ ꯆꯪꯂꯝꯃꯤ꯫ ꯉꯁꯥꯏ ꯃꯈꯩ ꯂꯨꯝꯗꯨꯅ ꯂꯩꯔꯤꯕ ꯄꯤꯌꯥꯏꯅꯨꯅ ꯃꯅꯥꯎꯅꯨꯄꯤꯅ ꯍꯦꯛ ꯆꯪꯈꯤꯕꯒ ꯆꯥꯛꯈꯨꯝ ꯑꯗꯨꯗ ꯊꯨꯅ ꯆꯪꯂꯛꯂꯝꯃꯤ꯫ ꯆꯥꯛꯈꯨꯝꯗꯒꯤ ꯃꯣꯔꯣꯛ ꯑꯁꯨꯕ ꯂꯧꯊꯣꯛꯇꯨꯅ ꯍꯩ ꯑꯃꯦꯠꯄ ꯑꯗꯨꯗ ꯃꯌꯥꯝ ꯑꯃ ꯍꯥꯞꯆꯤꯜꯂꯝꯃꯤ, ꯑꯗꯨꯒ ꯊꯨꯝ ꯈꯨꯕꯥꯛ ꯑꯃꯁꯨ ꯍꯩ ꯃꯦꯠꯄꯗꯨꯗ ꯍꯥꯞꯆꯤꯟꯗꯨꯅ ꯅꯣꯏꯈꯥꯏꯔꯝꯃꯤ꯫ ꯄꯤꯌꯥꯏꯅꯨꯅ ꯃꯕꯨꯛꯅꯤꯡꯗ ꯈꯜꯂꯤ, ꯉꯁꯤꯗꯤ ꯅꯪ ꯈꯪꯒꯅꯤꯗꯅ, ꯍꯣꯔꯦꯟꯗꯤ ꯀꯨꯝꯍꯩ ꯅꯨꯡꯉꯥꯏꯗꯧꯔꯤ, ꯀꯨꯝꯍꯩ ꯌꯦꯡꯂꯒ ꯄꯦꯟꯅ ꯅꯣꯛꯀꯦ ꯉꯁꯤꯗꯤ꯫ ꯅꯪꯅ ꯃꯐꯝ ꯑꯁꯤꯗ ꯂꯩꯕ ꯉꯝꯗꯅꯕ ꯑꯩꯅ ꯁꯔꯧ ꯀꯌꯥ ꯁꯤꯟꯒꯅꯤ꯫ ꯃꯐꯝ ꯑꯁꯤꯗ ꯅꯪ ꯀꯌꯥꯝ ꯀꯨꯏꯅ ꯂꯩꯕ ꯉꯝꯕꯒꯦ ꯍꯥꯏꯕꯗꯨ ꯌꯦꯡꯒꯦ꯫ ꯑꯩ ꯄꯤꯌꯥꯏꯅꯨꯅꯤ, ꯃꯁꯤ ꯉꯝꯗ꯭ꯔꯕꯗꯤ ꯄꯤꯌꯥꯏꯅꯨ ꯑꯩꯒꯤ ꯏꯃꯤꯡ ꯑꯁꯤ ꯍꯣꯡꯕꯤꯒꯦ꯫ ꯍꯥꯟꯅ ꯊꯝꯂꯝꯕ ꯃꯑꯣꯡꯗ ꯆꯞ ꯃꯥꯟꯅꯅ ꯊꯝꯂꯝꯂꯒ ꯊꯨꯅ ꯑꯃꯨꯛ ꯊꯣꯛꯂꯛꯂꯝꯃꯤ꯫ ꯉꯥꯏꯍꯥꯛꯀꯤ ꯃꯇꯨꯡꯅꯤ꯫ ꯃꯄꯨ ꯁꯅꯥ ꯅꯤꯡꯊꯧ ꯆꯟꯗ꯭ꯔꯗꯨ ꯂꯣꯏꯕꯤ ꯆꯤꯡꯅꯨꯡ ꯐꯥꯎꯗꯨꯅ ꯈꯨꯠꯇ ꯂꯤꯔꯨꯡꯇꯦꯟ ꯄꯥꯏꯗꯨꯅ ꯋꯥꯏꯔꯥ ꯁꯐꯥ ꯇꯥꯜꯂꯨꯕ ꯌꯥꯔꯧ ꯈꯣꯡꯒꯨꯜ ꯂꯤꯔꯨꯕꯗꯣ ꯍꯜꯂꯛꯇꯨꯅ ꯐꯝꯐꯝ ꯀꯥꯗꯨꯅ ꯐꯝꯗꯨꯅ ꯂꯩꯔꯝꯃꯤ꯫ ꯅꯤꯡꯊꯧ ꯆꯟꯗ꯭ꯔꯅ ꯃꯍꯥꯛꯀꯤ ꯇꯥꯂꯣꯏ ꯂꯩꯃ ꯑꯅꯤꯁꯤꯒꯤ ꯃꯅꯨꯡꯗ ꯊꯥꯔꯩꯃꯕꯨ ꯌꯥꯝꯅ ꯅꯨꯡꯁꯤꯔꯝꯃꯤ꯫ ꯃꯁꯤꯒꯤ ꯑꯆꯧꯕ ꯃꯔꯝ ꯑꯃ ꯂꯩꯔꯤ꯫ ꯅꯤꯡꯊꯧ ꯆꯟꯗ꯭ꯔꯅ ꯊꯥꯔꯩꯃꯕꯨ ꯃꯥꯒꯤ ꯃꯅꯥꯛꯇ ꯀꯧꯗꯨꯅ ꯑꯁꯨꯝꯅ ꯍꯥꯏꯔꯝꯃꯤ, ꯊꯥꯔꯩ, ꯅꯁꯥꯕꯤ ꯋꯥꯉꯝ ꯁꯐꯥ ꯇꯥꯜꯂꯨꯕꯗ ꯍꯛꯆꯥꯡ ꯑꯁꯤ ꯑꯣꯟꯊꯣꯛꯅ ꯋꯥꯡꯕꯜ ꯃꯩꯆꯥꯛ ꯐꯪꯂꯤ꯫ ꯍꯩꯔꯥꯡ ꯑꯃꯨꯟꯕꯒ ꯂꯩꯔꯕꯗꯤ ꯈꯖꯤꯛꯇ ꯃꯦꯠꯂꯛꯎ꯫ ꯅꯅꯥꯏꯅ ꯃꯦꯠꯆꯗꯨꯅ ꯊꯝꯂꯕꯅꯤ, ꯄꯨꯖꯔꯛꯂꯒꯦ꯫ ꯊꯥꯔꯩꯃꯅ ꯆꯥꯛꯈꯨꯝꯗ ꯆꯪꯗꯨꯅ ꯃꯍꯥꯛꯅ ꯍꯥꯟꯅ ꯃꯦꯠꯇꯨꯅ ꯊꯝꯂꯝꯂꯕ ꯍꯩꯃꯦꯠ ꯌꯥꯎꯕ ꯄꯤꯊ꯭ꯔꯥꯏ ꯇꯦꯡꯀꯣꯠ ꯑꯗꯨꯕꯨ ꯃꯈꯨꯠꯅ ꯄꯥꯏꯗꯨꯅ ꯄꯨꯔꯛꯂꯝꯃꯤ, ꯑꯗꯨꯒ ꯃꯁꯥꯕꯤ ꯅꯤꯡꯊꯧꯗ ꯄꯤꯔꯝꯃꯤ꯫ ꯁꯤꯗ ꯂꯩꯖꯔꯦ, ꯑꯃꯨꯛꯇ ꯍꯥꯕꯤꯌꯨ꯫ ꯅꯤꯡꯊꯧ ꯆꯟꯗ꯭ꯔꯅ ꯍꯩꯔꯤ ꯃꯦꯠꯄ ꯑꯗꯨꯕꯨ ꯀꯣꯟꯅꯗꯨꯅ ꯃꯆꯤꯟꯕꯥꯜꯗ ꯊꯝꯗꯨꯅ ꯑꯃꯨꯔꯛ ꯆꯤꯡꯈꯠꯂꯝꯃꯤ, ꯃꯗꯨꯗ ꯍꯩ ꯃꯦꯠꯄ ꯑꯗꯨꯅ ꯊꯨꯝ ꯌꯥꯝꯅ ꯌꯥꯛꯇꯨꯅ ꯃꯣꯔꯣꯛ ꯌꯥꯝꯅ ꯁꯥꯗꯨꯅ ꯂꯩꯔꯝꯕ ꯑꯗꯨꯗ ꯈꯪꯁꯥꯎ ꯁꯥꯎꯔꯝꯃꯤ꯫ ꯃꯥꯒꯤ ꯅꯨꯄꯤꯕꯨ ꯌꯦꯡꯗꯨꯅ ꯁꯥꯎꯅ ꯍꯥꯏꯔꯝꯃꯤ, ꯅꯨꯄꯤ ꯅꯪ ꯃꯇꯣꯏꯅꯔꯥ? ꯀꯔꯤꯅꯣ ꯅꯪꯅ ꯇꯧꯔꯤꯕꯁꯤꯕꯨ? ꯍꯩ ꯈꯖꯤꯛꯇꯪ ꯃꯦꯠꯄ ꯑꯁꯤꯗꯕꯨ ꯑꯁꯨꯛ ꯌꯥꯝꯕ ꯊꯨꯝ, ꯑꯁꯨꯛ ꯌꯥꯝꯕ ꯃꯣꯔꯣꯛꯄꯨ ꯀꯅꯥꯅ ꯍꯥꯞꯄ ꯍꯧꯅꯕꯒꯦ? ꯑꯩꯅ ꯑꯁꯨꯛ ꯋꯥꯅ ꯁꯟꯗꯥꯜꯂꯨꯕ ꯍꯜꯂꯛꯄꯁꯤꯗ ꯑꯩꯕꯨ ꯀꯔꯦꯝꯅꯔꯤꯕ꯭ꯔꯥ ꯅꯪꯒꯤꯁꯦ? ꯃꯄꯨꯔꯣꯏꯕꯅ ꯑꯁꯥꯎ ꯈꯝꯕꯤ ꯃꯩꯍꯧꯗꯨꯅ ꯑꯁꯥꯎꯕ ꯋꯥꯉꯥꯡ ꯉꯥꯡꯂꯛꯄꯗꯨꯗ ꯊꯥꯔꯩꯃꯗꯤ ꯑꯀꯤꯕ ꯄꯣꯛꯇꯨꯅ ꯃꯤꯄꯥꯏꯖꯔꯝꯃꯤ꯫ ꯅꯤꯡꯊꯧ ꯆꯟꯗ꯭ꯔꯅ ꯀꯣꯟ ꯑꯗꯨꯕꯨ ꯃꯈꯥꯗ ꯊꯝꯂꯝꯂꯒ ꯊꯣꯛꯈꯤꯔꯝꯃꯤ꯫ ꯊꯥꯔꯩꯃꯅ ꯃꯗꯨꯒꯤ ꯃꯅꯥꯛꯇ ꯆꯪꯁꯤꯟꯗꯨꯅ ꯍꯩ ꯃꯦꯠꯄ ꯑꯗꯨꯕꯨ ꯃꯈꯨꯠꯅ ꯃꯍꯥꯎ ꯇꯪꯂꯝꯃꯤ꯫ ꯆꯥꯅꯅꯃꯛꯀꯤ ꯊꯨꯝꯅ ꯌꯥꯛꯇꯨꯅ ꯃꯣꯔꯣꯛꯅ ꯁꯥꯗꯨꯅ ꯂꯩꯔꯝꯕ ꯑꯗꯨꯗ ꯃꯥꯒꯤ ꯊꯃꯣꯏꯗ ꯆꯤꯡꯅꯕ ꯑꯃ ꯄꯣꯛꯂꯝꯃꯤ꯫ ꯑꯩꯅꯗꯤ ꯑꯁꯨꯝꯅ ꯍꯩ ꯑꯁꯤ ꯃꯦꯠꯂꯝꯈꯤꯗꯦ꯫ ꯀꯅꯥꯒꯨꯝꯕ ꯑꯃꯅ ꯑꯩꯅ ꯂꯩꯇ꯭ꯔꯤꯉꯩꯗ ꯍꯩ ꯃꯦꯠꯄ ꯑꯁꯤꯗ ꯊꯨꯝ ꯃꯣꯔꯣꯛ ꯃꯌꯥꯝ ꯑꯃ ꯍꯥꯞꯆꯤꯟꯕ ꯁꯣꯏꯗꯅ ꯑꯣꯏꯒꯅꯤ꯫ ꯑꯩꯅ ꯆꯤꯡꯅꯔꯤꯕ ꯃꯤꯁꯛ ꯑꯁꯦ ꯁꯣꯏꯗꯅ ꯆꯨꯝꯒꯅꯤ꯫ ꯃꯍꯥꯛ ꯅꯠꯇꯅ ꯑꯁꯤꯒꯨꯝꯕ ꯊꯕꯛ ꯑꯁꯦ ꯇꯧꯕꯤꯅꯕ ꯀꯅꯥ ꯂꯩꯇꯦ꯫ ꯑꯗꯨꯕꯨ ꯐꯔꯦ, ꯃꯇꯝ ꯉꯥꯏꯕ ꯇꯥꯔꯦ꯫ ꯑꯁꯨꯝꯅ ꯊꯦꯡꯈꯥꯡ ꯑꯅꯤ ꯑꯍꯨꯝꯂꯛꯇ
ꯊꯥꯔꯩꯃꯅ ꯏꯔꯥꯟꯗ ꯂꯥꯟꯕꯒꯤ ꯃꯑꯣꯡ ꯑꯃ ꯇꯣꯏꯅ ꯇꯧꯔꯝꯃꯤ꯫ ꯀꯅꯥꯒꯨꯝꯕ ꯑꯃꯒꯤ ꯊꯧꯏꯟꯁꯤꯟꯅꯤ ꯍꯥꯏꯕꯁꯨ ꯃꯍꯥꯛ ꯈꯪꯖꯔꯤ, ꯑꯗꯨꯕꯨ ꯆꯤꯝꯕꯥꯜ ꯊꯣꯛꯅꯗꯤ ꯐꯣꯡꯗꯣꯛꯂꯝꯗꯦ꯫ ꯂꯩꯃ ꯑꯍꯜꯒꯤ ꯃꯆꯥꯅꯨꯄꯥ ꯄꯥꯈꯪ ꯑꯃ ꯂꯩꯔꯝꯃꯤ, ꯃꯃꯤꯡꯅ ꯁꯥꯅꯧꯍꯟ ꯀꯧꯔꯝꯃꯤ꯫ ꯂꯩꯃ ꯑꯇꯣꯝꯕꯤꯒꯤꯁꯨ ꯃꯆꯥꯅꯨꯄꯥ ꯑꯃ ꯂꯩꯔꯝꯃꯤ, ꯃꯃꯤꯡꯅ ꯁꯥꯅꯧꯇꯣꯟ ꯀꯧꯔꯝꯃꯤ꯫ ꯃꯆꯤꯜ ꯃꯅꯥꯎ ꯑꯅꯤ ꯑꯁꯤ ꯃꯃꯥ ꯇꯤꯟꯅꯗꯕꯅ ꯃꯔꯝ ꯑꯣꯏꯗꯨꯅ ꯄꯨꯛꯆꯦꯜ ꯇꯤꯟꯅꯔꯝꯗꯦ, ꯑꯃꯅ ꯑꯃꯕꯨ ꯅꯨꯡꯁꯤꯅꯔꯝꯗꯦ꯫ ꯄꯤꯌꯥꯏꯅꯨꯅꯁꯨ ꯃꯆꯥꯅꯨꯄꯥꯒꯤ ꯃꯐꯝꯗ ꯐꯠꯇꯕ ꯋꯥ ꯀꯌꯥ ꯑꯃ ꯍꯥꯏꯔꯝꯃꯤ꯫ ꯁꯥꯅꯧꯇꯣꯟ ꯑꯁꯤ ꯅꯅꯥꯎ ꯅꯨꯄꯥ ꯑꯣꯏꯖꯕ ꯇꯥꯔꯕꯁꯨ ꯃꯍꯥꯛꯄꯨ ꯅꯨꯡꯁꯤꯕ ꯌꯥꯗꯦ꯫ ꯅꯄꯥ ꯅꯤꯡꯊꯧ ꯑꯁꯤꯅ ꯃꯈꯣꯏꯒꯤ ꯃꯃꯥ ꯃꯆꯥ ꯑꯁꯤꯕꯨ ꯌꯥꯝꯅ ꯂꯨꯅ ꯆꯥꯅ ꯇꯧꯔꯤ꯫ ꯍꯌꯦꯡ ꯀꯔꯤꯒꯨꯝꯕ ꯀꯥꯟꯗꯁꯨ ꯅꯄꯥ ꯅꯤꯡꯊꯧ ꯑꯁꯤꯅ ꯅꯪꯕꯨ ꯅꯤꯡꯊꯧ ꯑꯣꯏꯅ ꯍꯥꯞꯄꯒꯤ ꯃꯍꯨꯠꯇ ꯅꯅꯥꯎ ꯅꯨꯄꯥ ꯑꯁꯤꯕꯨ ꯑꯣꯏꯅ ꯁꯣꯏꯗꯅ ꯍꯥꯞꯈꯤꯒꯗꯧꯔꯤꯕꯅꯤ꯫ ꯑꯗꯨꯅ ꯃꯃꯥ ꯃꯆꯥ ꯑꯅꯤꯕꯨ ꯂꯧꯁꯤꯟꯗꯨꯅ ꯍꯥꯠꯇꯣꯛꯈꯤꯗꯕ, ꯃꯥꯡꯍꯟꯈꯤꯗꯕ ꯌꯥꯗꯦ꯫ ꯏꯃꯥ, ꯃꯗꯨꯗꯤ ꯍꯦꯟꯃꯟꯗ꯭ꯔꯥ? ꯏꯃꯥꯅ ꯍꯥꯏꯕ ꯄꯨꯝꯅꯃꯛꯇ ꯅꯆꯥ ꯑꯩꯅ ꯂꯣꯏꯅ ꯏꯟꯗꯨꯅ ꯌꯥꯗꯨꯅ ꯇꯧꯗꯨꯅ ꯂꯥꯛꯄꯅꯤ, ꯑꯗꯨꯕꯨ ꯍꯥꯠꯄ ꯇꯨꯞꯄꯒꯤ ꯋꯥꯐꯝ ꯑꯗꯨꯃꯗꯤ ꯌꯥꯕ ꯉꯝꯂꯣꯏ꯫ ꯍꯩ ꯑꯄꯪꯕ, ꯅꯪꯅ ꯑꯗꯨꯛ ꯌꯥꯝꯅ ꯄꯪꯂꯤꯕ ꯑꯁꯤꯕꯨ ꯀꯔꯤꯒꯤꯅꯣ? ꯅꯅꯥꯎ ꯅꯨꯄꯥ ꯑꯁꯤꯅ ꯅꯤꯡꯊꯧ ꯑꯣꯏꯗꯨꯅ ꯂꯩꯈ꯭ꯔꯒ ꯏꯃꯥ ꯏꯆꯥꯗ ꯀꯥꯟꯅꯒꯗꯧꯔꯤꯕ ꯑꯁꯤꯕꯨ ꯀꯔꯤꯅꯣ? ꯃꯈꯣꯏꯅ ꯅꯤꯡꯊꯧꯕꯨ ꯍꯦꯛ ꯑꯣꯏꯈ꯭ꯔꯕꯗꯤ ꯏꯃꯥ ꯏꯆꯥ ꯑꯩꯈꯣꯏ ꯑꯅꯤꯗꯤ ꯃꯐꯝ ꯑꯁꯤꯗ ꯃꯤꯅꯥꯏ ꯑꯃꯒ ꯆꯞ ꯃꯥꯟꯅꯅ ꯄꯨꯟꯁꯤ ꯑꯁꯤ ꯂꯦꯟꯒꯗꯧꯔꯤꯕꯅꯤ꯫ ꯑꯩꯅ ꯍꯥꯏꯔꯤꯕ ꯋꯥꯐꯝ ꯑꯁꯤ ꯏꯃꯥ ꯏꯆꯥ ꯑꯩꯈꯣꯏ ꯑꯅꯤꯒꯤ ꯐꯅꯕꯅꯤ꯫ ꯑꯩꯅ ꯍꯥꯏꯔꯤꯕ ꯑꯁꯤꯃꯛ ꯇꯧꯒꯗꯕꯅꯤ꯫ ꯑꯗꯨ ꯏꯃꯥ, ꯑꯩꯅ ꯏꯃꯥꯗ ꯌꯥꯝꯅ ꯍꯪꯅꯤꯡꯕ ꯋꯥꯐꯝ ꯑꯃ ꯂꯩꯔꯤ꯫ ꯏꯄꯥ ꯅꯤꯡꯊꯧꯅ ꯏꯃꯥꯕꯨ ꯑꯃꯗꯤ ꯑꯩꯕꯨ ꯃꯇꯝ ꯄꯨꯝꯕꯗ ꯌꯥꯝꯅ ꯇꯥꯊꯤꯅ ꯇꯧꯔꯤꯕ, ꯂꯨꯅ ꯑꯃꯠꯇ ꯇꯧꯗ꯭ꯔꯤꯕ ꯑꯁꯤ ꯀꯔꯤꯒꯤꯅꯣ? ꯑꯗꯨꯒ ꯏꯃꯥꯇꯣꯟꯒꯤ ꯏꯅꯥꯎꯅꯨꯄꯥꯒꯕꯨꯅ ꯌꯥꯝꯅ ꯂꯨꯅ ꯇꯧꯕ, ꯃꯈꯣꯏꯒꯤꯗꯃꯛ ꯐꯩꯒꯥꯛ ꯐꯩꯅ ꯂꯦꯞꯄꯤꯗꯨꯅ ꯂꯩꯕ꯫ ꯃꯁꯤ ꯄꯨꯝꯅꯃꯛ ꯑꯁꯤꯒꯤ ꯁꯣꯏꯗꯅ ꯃꯔꯝ ꯂꯩꯐꯝ ꯊꯣꯛꯏ꯫ ꯃꯔꯝ ꯑꯗꯣ ꯏꯃꯥꯅ ꯑꯃꯨꯛꯇꯪ ꯍꯥꯏꯕꯤꯌꯨ, ꯅꯠꯇ꯭ꯔꯕꯗꯤ ꯏꯃꯥꯅ ꯍꯥꯏꯔꯤꯕ ꯋꯥꯐꯝ ꯑꯗꯣ ꯅꯆꯥ ꯑꯩꯅ ꯄꯥꯡꯊꯣꯛꯄ ꯉꯝꯖꯔꯣꯏ꯫ ꯃꯆꯥꯅꯨꯄꯥꯒꯤ ꯋꯥꯍꯩ ꯑꯁꯤꯗ ꯍꯧꯈ꯭ꯔꯕ ꯋꯥꯔꯤ ꯑꯗꯨꯕꯨ ꯂꯤꯗꯨꯅ ꯍꯥꯏꯗꯣꯛꯇꯕ ꯌꯥꯔꯔꯣꯏ ꯍꯥꯏꯅ ꯈꯜꯂꯗꯨꯅ ꯄꯤꯌꯥꯏꯅꯨꯅ ꯃꯆꯥꯅꯨꯄꯥꯒꯤ ꯃꯐꯝꯗ ꯑꯁꯨꯝꯅ ꯍꯥꯏꯔꯝꯃꯤ꯫ ꯏꯃꯥ ꯍꯥꯏꯒꯦ, ꯑꯩ ꯑꯁꯦ ꯅꯤꯡꯊꯧꯒꯤ ꯅꯨꯄꯤ ꯑꯣꯏꯖꯕ ꯇꯥꯔꯕꯁꯨ ꯅꯄꯥ ꯅꯤꯡꯊꯧꯒ ꯅꯨꯡꯁꯤꯅꯗꯨꯅ ꯂꯨꯍꯣꯡꯗꯨꯅ ꯂꯩꯈꯤꯕ ꯅꯠꯇꯦ꯫ ꯑꯍꯜ ꯂꯃꯟꯅ ꯁꯤꯟꯕ ꯊꯧꯔꯥꯡꯅꯤ ꯃꯁꯤ꯫ ꯑꯍꯜ ꯂꯃꯟꯒꯤ ꯌꯥꯊꯪꯕꯨ ꯍꯤꯛꯇꯣꯛꯄ ꯉꯝꯗ꯭ꯔꯗꯨꯅ ꯑꯩ ꯅꯄꯥꯕꯨꯡꯒ ꯂꯨꯍꯣꯡꯈꯤꯕꯅꯤ꯫ ꯑꯗꯨꯅ ꯃꯥꯅ ꯑꯩꯕꯨ ꯉꯁꯤ ꯐꯥꯎꯕ ꯅꯨꯡꯁꯤꯕꯒꯤ ꯃꯤꯠꯌꯦꯡ ꯑꯃ ꯐꯥꯎꯕ ꯌꯦꯡꯕꯤꯗ꯭ꯔꯤ꯫ ꯃꯇꯝꯗꯣ ꯄꯤꯌꯥꯏꯅꯨꯅ ꯍꯧꯈ꯭ꯔꯕ ꯄꯨꯟꯁꯤꯒꯤ ꯇꯥꯡꯀꯛ ꯑꯗꯨꯒꯤ ꯋꯥꯔꯤ ꯑꯗꯨꯕꯨ ꯅꯧꯍꯧꯅꯅ ꯅꯤꯡꯁꯤꯡꯗꯨꯅ ꯂꯤꯔꯛꯂꯝꯃꯤ꯫ ꯄꯤꯌꯥꯏꯅꯨ ꯀꯧꯕꯤ ꯅꯨꯄꯤ ꯃꯆꯥ ꯑꯁꯤꯒꯤ ꯃꯃꯥ ꯃꯄꯥ ꯑꯅꯤꯅ ꯂꯩꯕꯥꯛ ꯑꯗꯨꯒꯤ ꯅꯤꯡꯊꯧ ꯑꯣꯏꯔꯤꯕ ꯄꯥꯈꯪ ꯑꯗꯨꯗ ꯍꯥꯏꯅ ꯁꯤꯡꯅꯗꯨꯅ ꯊꯥꯖꯅꯕ ꯀꯟꯅ ꯍꯣꯠꯅꯔꯤ꯫ ꯏꯄꯥꯒꯤ ꯏꯕꯦꯝꯃ, ꯅꯄꯥ ꯑꯩꯅ ꯁꯤꯜꯂꯤꯕꯁꯦ ꯏꯆꯥꯒꯤ ꯍꯌꯦꯡꯒꯤ ꯇꯨꯡꯒꯤ ꯄꯨꯟꯁꯤꯗ ꯑꯐꯕ ꯅꯨꯡꯉꯥꯏꯕ ꯑꯗꯨꯗ ꯑꯣꯏꯅꯕꯅꯤ꯫ ꯅꯪꯅ ꯃꯐꯝ ꯑꯗꯨꯗ ꯌꯥꯏꯐ ꯅꯨꯡꯉꯥꯏꯅ ꯂꯩꯔꯒ ꯅꯃꯥ ꯅꯄꯥ ꯑꯣꯏꯔꯤꯕ ꯑꯩꯈꯣꯏꯁꯨ ꯅꯨꯡꯉꯥꯏꯒꯗꯧꯔꯤꯕꯅꯤꯅꯦ꯫ ꯃꯈꯣꯏꯒꯤ ꯑꯍꯜ ꯂꯃꯟꯁꯤꯡꯒ ꯋꯥꯐꯝ ꯄꯨꯝꯕ ꯂꯦꯞꯅꯕ ꯂꯣꯏꯔꯝꯂꯕꯅꯤ꯫ ꯅꯄꯥꯅ ꯁꯤꯜꯂꯤꯕ ꯊꯧꯔꯝ ꯑꯁꯤꯗ ꯅꯍꯥꯛ ꯌꯥꯗꯕꯈꯛ ꯌꯥꯔꯣꯏꯀꯣ꯫ ꯀꯔꯤ ꯋꯥꯅꯣ ꯄꯟꯊꯧ ꯑꯄꯣꯛꯄ? ꯅꯆꯥꯅ ꯃꯣꯝ ꯑꯩꯒꯤ ꯊꯃꯣꯏꯒꯤ ꯋꯥꯐꯝ ꯑꯃꯠꯇꯁꯨ ꯁꯦꯅꯤ ꯃꯥꯏꯅꯤ ꯍꯪꯂꯝꯗ ꯍꯦꯛꯇ ꯍꯣꯌꯥꯕꯤꯔꯨꯔꯤꯕ ꯑꯗꯨꯗꯤ ꯂꯥꯟꯒꯅꯤ꯫ ꯃꯇꯝ ꯈꯖꯤꯛꯇꯤ ꯅꯆꯥꯗ ꯄꯤꯅꯕꯤꯌꯨ꯫ ꯋꯥꯈꯜ ꯇꯔꯦꯠ ꯇꯔꯥ ꯊꯣꯛꯅ ꯑꯃꯨꯛꯇ ꯈꯟꯖꯈꯤꯒꯦ꯫ ꯍꯩ, ꯍꯧꯖꯤꯛ ꯋꯥꯈꯜ ꯈꯟꯗꯨꯅ ꯂꯩꯕꯒꯤ ꯃꯇꯝꯗꯨ ꯅꯠꯇ꯭ꯔꯦꯅꯦ꯫ ꯑꯗꯨꯒꯤ ꯁꯔꯨꯛ ꯅꯃꯥꯈꯣꯏꯒ ꯇꯥꯟꯅꯔꯒ ꯑꯎꯟ ꯄꯣꯠꯂꯝꯁꯤꯡ ꯂꯥꯡꯁꯤꯟꯕ ꯍꯧꯔꯣ꯫ ꯑꯁꯨꯝꯅ ꯍꯥꯏꯔꯝꯂꯒ ꯊꯣꯛꯈꯤꯔꯝꯃꯤ꯫ ꯄꯤꯌꯥꯏꯅꯨꯅ ꯋꯥꯈꯜ ꯀꯌꯥ ꯈꯜꯂꯝꯃꯤ꯫ ꯑꯩꯒꯤ ꯈꯪꯅ ꯆꯥꯟꯅꯖꯕ ꯃꯤꯁꯛ ꯀꯅꯥ ꯑꯃ ꯂꯩꯖꯗꯕ ꯇꯥꯔꯕꯁꯨ ꯅꯤꯡꯊꯧ ꯑꯃꯗ ꯍꯦꯛꯇ ꯂꯩꯁꯤꯟꯕ ꯑꯁꯤꯕꯨ ꯆꯨꯝꯒꯗ꯭ꯔꯥ? ꯑꯃꯔꯣꯝꯗ ꯅꯤꯡꯊꯧ ꯆꯟꯗ꯭ꯔ ꯃꯍꯥꯛꯇꯤ ꯂꯥꯏꯔꯕꯤ ꯅꯨꯄꯤ ꯊꯥꯔꯩꯃꯒ ꯄꯠ ꯇꯠꯄ ꯃꯈꯩ ꯅꯨꯡꯁꯤꯅꯗꯨꯅ ꯂꯩꯔꯤ꯫ ꯑꯩꯅ ꯃꯈꯣꯏ ꯑꯅꯤꯒꯤ ꯃꯐꯝꯗ ꯃꯩꯔꯧ ꯆꯤꯡꯈꯣꯡ ꯑꯣꯏꯅ ꯌꯦꯠꯄꯕꯨ ꯊꯣꯛꯂꯗ꯭ꯔꯥ? ꯑꯩꯅ ꯈꯜꯂꯤꯕ ꯋꯥꯈꯜ ꯑꯁꯤ ꯎꯅꯔꯤ꯫ ꯑꯐꯕ ꯃꯤꯗꯤ ꯏꯃꯥꯡꯗ ꯂꯩꯔꯤꯉꯩ ꯍꯦꯛꯇ ꯐꯥꯎꯒꯗꯕꯅꯤ꯫ ꯅꯤꯡꯊꯧ ꯑꯃꯒꯤ ꯇꯥꯂꯣꯏ ꯂꯩꯃ ꯑꯣꯏꯅ ꯂꯩꯕꯗ ꯅꯨꯡꯉꯥꯏꯒꯗꯧꯔꯤꯕꯁꯦ ꯑꯩ ꯈꯛꯇꯅꯤ꯫ ꯏꯄꯥ ꯅꯤꯡꯊꯧꯅ ꯍꯥꯏꯔꯤꯕ ꯂꯨꯍꯣꯡꯕꯒꯤ ꯋꯥꯐꯝ ꯑꯁꯤꯗ ꯑꯩ ꯌꯥꯈ꯭ꯔꯒꯦ꯫ ꯂꯨꯍꯣꯡꯂꯕ ꯃꯇꯨꯡꯗ ꯃꯈꯣꯏ ꯑꯅꯤꯒꯤ ꯃꯔꯤꯕꯨ ꯊꯗꯠꯂꯒꯦ꯫ ꯋꯥꯈꯜꯗ ꯑꯁꯤ ꯈꯟꯗꯨꯅ ꯁꯤꯜꯂꯤꯕ ꯂꯨꯍꯣꯡꯕ ꯑꯗꯨꯗ ꯃꯍꯥꯛ ꯃꯁꯥꯅ ꯌꯥꯖꯔꯦ ꯍꯥꯏꯅ ꯍꯥꯏꯔꯝꯃꯤ꯫ ꯁꯣꯝꯗꯅ ꯐꯧꯅꯥ ꯏꯄꯣꯝ ꯂꯥꯡꯂꯕ ꯃꯥꯂꯪꯕꯅ ꯂꯤꯔꯤ ꯂꯤꯔꯤ ꯍꯨꯝꯗꯨꯅ ꯂꯩꯔꯤꯕ ꯆꯤꯡꯌꯥ ꯅꯥꯄꯣꯡꯒꯤ ꯈꯣꯡ ꯂꯝꯕꯤ ꯑꯗꯨꯗ ꯅꯤꯡꯊꯧ ꯆꯟꯗ꯭ꯔꯒ ꯂꯥꯏꯔꯕꯤ ꯊꯥꯔꯩꯃꯒ ꯇꯨꯃꯤꯟ ꯇꯨꯃꯤꯟ ꯐꯝꯗꯨꯅ ꯂꯩꯔꯤ꯫ ꯉꯁꯤ ꯍꯥꯏꯕ ꯅꯨꯃꯤꯠ ꯑꯁꯤꯗꯗꯤ ꯂꯣꯏꯗꯥꯝ ꯊꯥꯖꯒꯤ ꯃꯥꯏꯊꯣꯡꯒꯨꯝꯂꯕ ꯅꯤꯡꯉꯣꯜ ꯊꯥꯔꯩꯃꯒꯤ ꯃꯥꯏꯊꯣꯡ ꯑꯗꯨꯗ
isuk sukpa nungsuk nung janabagi mawang ama tathangba atiyada amuba leichul machet amana pakpagum leirari ningol magi thamoina wasariba pumbado ningthau chandrana khangdaba natte loinama khanglami adubo maikai anigi marakta mahak ha oiduna leirari chandrana ningol pukning adubu themjinbirami she nangna ungbada amukta do nangna adumna ungduna leiba sina aibu hena wahalle punchi chuppagi asumna asum ungduna leikragani aidi aduga nangna pamjabi nungsi sabi mahak harau mamon minok tawduna ningaidana leikragani nang adumna di haigano wapamdo ima pabung khoigi wapamni maduda aini yagadaba karisu leiti chimbada khohi taire haiduna wangang khuding khoithumnani haina khak leiti langbal khohi mahaksu khoithumna dabani thadok loi hairamlaga thadok tuna chatkhiba ngaktani nangsu mangai aibu thadok tuna lamlanbi mahak angauba kundo pareng soidana huknakhigani aidi lairabini imalu khrabina pidona yokjabini maduda aina kapjaba nattana kari ahenba bu tawba ngamlugani mina ukhraga phasade lamhang asida asumna leiba chumte ai chatlage sandrana themjinba yadana tharai madu kapna chatkhirami numit kharani gi matongni palem panthau ani gi kallaba wasak amaga iroinana ningthau chandradu piyainu ga luhonglabasu chandrana piyainu bu khak nungshidri punchigi oina mahaki nungshiba adubu piyainu gi maphamda pikhraroi haina khalami mahaka luhongba tarabasu thamoina khoida zabi tharai mabu magi taloi nupi oina soidana laukhigani haina jab yungna su khalami nongmagi numitni ningthau chandra sagolama tongduna makha pangna haitharaklami loibi chingi napomda malangna ingaw ngawna shittuna leiriba mafam aduda chebawo magi matung inna mahaka tharaimaga amuk hanna unarari tharaimana chandraga amuk hanna unakhraroi haina khankrabani adubu jelakpa pawaduda ngasigi numitta mahaka unadrabadi mathanda yaibi thawai thagane haina palakpadagi nungsi charuba thamoina mi pairaduna thoklaklibani tharaimana tapna hai aiba mukau thokpagi maram karino nanga aiga wafam amattada mari leinadrabani ningthau chandrana sat hairami ai nangbu lawba laklibani lao aiga punna aige koningda sakrasi wakhaldo onari mafam aduda leiriba leimata loi aduga nungaina adumak leimina chaw aibo amuk awamai samarakta pushinbige thaurangbiro ai nangbu nungsi nangbu thadokpa ai shungam ngamloi nangi nuksibado minambani aibu nungsi hairiba nangna nakhut makna angauba kundo bulamlanbi kanagi ngaksamda hukba hongdabra wafamdo anirak suna aigi famda pallagano ningthau chandrana haizaba yaba haijarami adubu tharaimana yaba sunglei leiramde maduda nupa oibagi haunasa masong phanba hauraklammi asauba amaga loinana tharaimagi makhut khoseng adubu tapaiduna sagol sayang thakda jingkhatlami sagol khurup hauna thauduna thuna yangna konung maikai pangkhirami somdana piyainodi mathamoidu ting sokna saunglami era magom bikari sulaitabi amana leibak amagi ningthogi nubi oiba yabra nakhoyani gi maribu aina soidana thadakhigani nangna mafam asida kayam koina leiba ngambage haibado yengba tare piyainu na tharai magi mafamda phongna chai thaba wangang akanba kaya nganglami masi mapuroi bana khanglammi ningthau chandrana piyainu gi phattaba sajat adubu khangladuna tharai mada hairami mahaka khak managano aina nungsibadi nangni mahaki mafamda aigi nungsibase kaidonongda khakpiroi ningthau chandrana piyainu bu tathina adumak tawbirami aduga tharai mabuna luna chana tawbirami wari astibu taruraga sanau handi mamana hairiba wafam maduda thangai sengna yarami mapa ningthauna yamna luna chana tawjariba mama macha ani dubu hatoklage haina jab yungna khankhirami phatraba mama macha anina ka amada lona watanarami piyainu na hai masigi mahi ase huni horen namatongi inchang sarukta lona nangna haijilu aduga phajana otkhayu nanaw nupagi sarukta su haijin kadabani masibu hek chabada khudakte hekta makhoyani sigadawribani hoima ai ngamnaba tawge hekta haijilaga mama machabu halasi
ꯁꯥꯅꯧꯍꯟꯅ ꯃꯃꯥꯅ ꯄꯤꯕ ꯍꯨ ꯑꯗꯨꯕꯨ ꯆꯥꯛꯈꯨꯝꯗ ꯆꯪꯗꯨꯅ ꯃꯃꯥꯇꯣꯟꯒ ꯃꯅꯥꯎꯅꯨꯄꯥꯒꯒꯤ ꯑꯦꯟꯁꯥꯡ ꯁꯔꯨꯛꯇ ꯍꯩꯖꯤꯟꯗꯨꯅ ꯑꯣꯠꯈꯥꯏꯔꯝꯃꯤ ꯑꯗꯨꯒ ꯊꯨꯅ ꯑꯃꯨꯛ ꯊꯣꯛꯂꯛꯂꯝꯃꯤ ꯉꯥꯏꯍꯥꯛꯀꯤ ꯃꯇꯨꯡꯗ ꯅꯤꯡꯊꯧꯆꯟꯗ꯭ꯔ ꯊꯥꯔꯩꯃ ꯑꯃꯗꯤ ꯃꯆꯥꯅꯨꯄꯥ ꯁꯥꯅꯧꯇꯣꯟ ꯃꯈꯣꯏ ꯑꯍꯨꯝꯗꯣ ꯆꯥꯛꯈꯨꯝꯗ ꯆꯥꯛ ꯆꯥꯕ ꯆꯪꯂꯛꯂꯝꯃꯤ ꯃꯊꯦꯜꯁꯤꯡ ꯑꯗꯨꯅ ꯃꯥꯡꯗ ꯂꯣꯏꯅ ꯊꯝꯗꯨꯅ ꯆꯥꯕ ꯍꯧꯔꯝꯃꯤ ꯉꯁꯤꯒꯤ ꯅꯨꯃꯤꯠ ꯑꯁꯤꯃꯗꯤ ꯊꯥꯔꯩꯃꯗꯨ ꯀꯔꯤ ꯈꯜꯂꯨꯔꯕꯅꯣ ꯈꯪꯗꯦ ꯏꯟꯁꯥꯡ ꯑꯗꯨꯕꯨ ꯊꯣꯛ ꯍꯩꯖꯤꯟꯗꯨꯅ ꯃꯍꯥꯛꯅ ꯍꯥꯟꯅ ꯆꯥꯕ ꯍꯧꯔꯝꯃꯤ ꯆꯈꯣꯝ ꯑꯅꯤ ꯑꯍꯨꯝ ꯍꯦꯛ ꯍꯨꯛꯄꯒ ꯃꯁꯥꯗꯨ ꯂꯩꯃꯥꯏꯗ ꯊꯣꯛ ꯇꯨꯝꯊꯈꯤꯔꯝꯃꯤ ꯅꯤꯡꯊꯧꯆꯟꯗ꯭ꯔ ꯑꯃꯗꯤ ꯁꯥꯅꯧꯇꯣꯟꯅ ꯀꯣꯏꯔꯥꯎ ꯂꯥꯎꯗꯨꯅ ꯍꯧꯗꯣꯛꯂꯝꯃꯤ ꯊꯥꯔꯩꯃ ꯁꯤꯔꯦ ꯍꯥꯏꯕꯁꯤ ꯃꯈꯣꯏ ꯑꯅꯤꯅ ꯈꯪꯂꯝꯃꯤ ꯆꯟꯗ꯭ꯔꯅ ꯏꯟꯁꯥꯡ ꯁꯔꯨꯛ ꯑꯁꯤꯗ ꯀꯔꯤꯒꯨꯝꯕ ꯄꯣꯠꯌꯥꯟ ꯈꯔ ꯂꯣꯟꯅ ꯍꯥꯞꯆꯤꯜꯂꯦ ꯍꯥꯏꯕꯁꯦ ꯑꯩ ꯈꯪꯂꯦ ꯃꯁꯤ ꯄꯨꯝꯅꯃꯛ ꯐꯠꯇ꯭ꯔꯕ ꯅꯃꯥꯅ ꯆꯥ ꯅꯈꯣꯏ ꯑꯅꯤꯅꯅꯤ ꯐꯩ ꯑꯩꯒꯤ ꯅꯨꯡꯁꯤꯕꯤ ꯊꯥꯔꯩꯃꯕꯨ ꯍꯥꯠꯄꯒꯤ ꯅꯈꯣꯏ ꯑꯅꯤꯁꯨ ꯑꯩꯅ ꯑꯣꯠꯇꯨꯅ ꯑꯋꯥꯃꯩꯆꯥꯛ ꯐꯪꯍꯟꯈꯤꯒꯅꯤ ꯃꯇꯝ ꯈꯔꯒꯤ ꯃꯇꯨꯡꯅꯤ ꯊꯥꯔꯩꯃꯅ ꯍꯦꯛ ꯁꯤꯈꯤꯕꯗꯒꯤ ꯃꯄꯥ ꯅꯤꯡꯊꯧꯅ ꯃꯆꯥꯅꯨꯄꯥ ꯁꯥꯅꯧꯇꯣꯟꯕꯨ ꯍꯥꯟꯅꯗꯒꯤ ꯍꯦꯟꯅ ꯂꯨꯅ ꯆꯥꯅ ꯇꯧꯕꯤꯔꯝꯃꯤ ꯑꯁꯤꯒꯨꯝꯕ ꯃꯇꯧ ꯑꯁꯤ ꯎꯕꯗ ꯄꯤꯌꯥꯏꯅꯨ ꯑꯃꯗꯤ ꯁꯥꯅꯧꯍꯟꯗꯤ ꯌꯥꯝꯅ ꯁꯥꯎꯅꯤꯡꯂꯝꯃꯤ ꯁꯥꯅꯧꯍꯟꯅ ꯍꯥꯏ ꯑꯩꯈꯣꯏꯅ ꯏꯃꯥꯇꯣꯟꯕꯨ ꯍꯥꯠꯂꯨꯕꯗꯒꯤ ꯏꯄꯥ ꯅꯤꯡꯊꯧꯅ ꯏꯅꯥꯎꯅꯨꯄꯥꯕꯨ ꯑꯃꯨꯛꯀ ꯍꯦꯟꯅ ꯅꯨꯡꯁꯤꯅ ꯂꯨꯅ ꯇꯧꯈ꯭ꯔꯦ ꯃꯁꯤꯕꯨ ꯀꯝꯗꯧꯒꯗꯧꯔꯤꯕꯅꯣ ꯏꯃꯥ ꯂꯩꯔꯤꯕꯁꯤꯗꯤ ꯏꯃꯥ ꯇꯧꯒꯦ ꯏꯃꯥꯅ ꯄꯣꯔꯝ ꯄꯨꯝꯅꯃꯛ ꯁꯤꯟꯒꯅꯤ ꯁꯥꯅꯧꯇꯣꯟꯕꯨ ꯑꯩꯈꯣꯏ ꯑꯅꯤꯅ ꯂꯧꯁꯤꯟꯗꯨꯅ ꯍꯥꯠꯇꯣꯛꯁꯤ ꯀꯔꯝꯕ ꯂꯧꯁꯤꯜꯂꯒꯅꯣ ꯃꯍꯥꯛꯄꯨ ꯑꯃꯨꯛ ꯍꯥꯠꯀꯗꯧꯔꯤꯕꯁꯤꯕꯣ ꯏꯄꯥ ꯅꯤꯡꯊꯧꯅ ꯈꯪꯂꯛꯂꯕꯗꯤ ꯏꯃꯥ ꯏꯆꯥ ꯑꯅꯤ ꯑꯋꯥꯐꯝꯗ ꯇꯥꯕꯗꯤ ꯁꯣꯏꯔꯣꯏ ꯍꯥꯏ ꯇꯨꯃꯤꯟꯅ ꯂꯩꯌꯨ ꯏꯃꯥ ꯋꯥ ꯍꯥꯏꯒꯦ ꯃꯨꯟꯅ ꯇꯥꯎ ꯅꯈꯣꯏ ꯅꯆꯤꯟꯅꯥꯎ ꯑꯅꯤ ꯆꯤꯡꯗ ꯆꯠꯂꯨ ꯑꯋꯥꯡꯕ ꯆꯤꯡ ꯈꯜꯂꯒ ꯀꯥꯈꯠꯂꯨ ꯑꯋꯥꯡꯕ ꯆꯤꯡꯗ ꯍꯧꯕ ꯑꯆꯧꯕ ꯎꯖꯥꯎ ꯑꯃ ꯅꯈꯣꯏ ꯑꯅꯤꯅ ꯌꯥꯜꯂꯨ ꯎ ꯑꯗꯨꯅ ꯇꯨꯞꯂꯝꯗꯥꯏꯗ ꯎ ꯇꯨꯒꯗꯕ ꯃꯐꯝ ꯑꯗꯣꯝꯗ ꯅꯅꯥꯎꯅꯨꯄꯥꯕꯨ ꯂꯩꯍꯜꯂꯨ ꯎ ꯑꯗꯨꯅ ꯅꯟꯗꯨꯅ ꯂꯣꯛꯈꯥꯗ ꯃꯔꯥꯏꯅ ꯑꯣꯟꯊꯖꯈ꯭ꯔꯁꯅꯤ ꯃꯍꯥꯛꯅ ꯁꯤꯔꯕꯗꯤ ꯏꯆꯥꯅ ꯂꯩꯕꯥꯛ ꯑꯁꯤꯒꯤ ꯅꯤꯡꯊꯧ ꯑꯣꯏꯕꯗꯤ ꯁꯣꯏꯗ꯭ꯔꯦ ꯐꯔꯦ ꯏꯃꯥ ꯊꯕꯛ ꯑꯁꯦ ꯍꯌꯦꯡꯃꯛ ꯄꯥꯡꯅꯕ ꯊꯧꯔꯥꯡꯂꯒꯦ ꯏꯅꯥꯎꯅꯨꯄꯥꯕꯨ ꯎꯅꯗꯨꯅ ꯎ ꯌꯥꯟꯕ ꯆꯠꯁꯤ ꯍꯥꯏꯅ ꯍꯥꯏꯔꯨꯒꯦ ꯁꯥꯅꯧꯍꯟꯅ ꯁꯥꯅꯧꯇꯣꯟꯒꯤ ꯃꯅꯥꯛꯇ ꯆꯠꯇꯨꯅ ꯍꯌꯦꯡ ꯑꯌꯨꯛ ꯑꯉꯟꯕꯗ ꯆꯤꯡꯗ ꯆꯠꯇꯨꯅ ꯎꯖꯥꯎ ꯑꯃ ꯌꯥꯜꯂꯨꯁꯤ ꯍꯥꯏꯅ ꯍꯥꯏꯔꯝꯃꯤ ꯁꯥꯅꯧꯇꯣꯟꯅꯁꯨ ꯃꯌꯥꯝꯕꯒꯤ ꯋꯥꯐꯝ ꯑꯗꯨꯗ ꯍꯣꯏ ꯍꯥꯏꯅ ꯌꯥꯔꯝꯃꯤ ꯃꯍꯥꯛꯀꯤ ꯃꯄꯨꯛꯅꯤꯡꯗꯁꯨ ꯃꯍꯥꯛꯀꯤ ꯃꯃꯥꯕꯨ ꯍꯥꯠꯈꯤꯕꯒꯤ ꯂꯃꯟ ꯈꯨꯝꯒꯦ ꯍꯥꯏꯅ ꯁꯤꯡꯗꯨꯅ ꯂꯩꯔꯤꯕꯅꯤ ꯃꯇꯥꯡ ꯇꯥꯟꯖꯥ ꯑꯆꯤꯡꯕ ꯉꯥꯏꯗꯨꯅ ꯂꯩꯔꯤꯕꯅꯤ ꯃꯊꯪꯒꯤ ꯑꯌꯨꯛ ꯑꯉꯟꯕꯗ ꯁꯥꯅꯧꯍꯟ ꯑꯃꯗꯤ ꯁꯥꯅꯧꯇꯣꯟ ꯃꯈꯣꯏ ꯑꯅꯤꯗꯨ ꯆꯤꯡ ꯇꯝꯅ ꯆꯠꯂꯝꯃꯤ ꯁꯥꯅꯧꯍꯟꯅ ꯍꯥꯏ ꯏꯅꯥꯎ ꯃꯁꯤꯒꯤ ꯑꯋꯥꯡꯕ ꯆꯤꯡ ꯑꯁꯤ ꯑꯣꯏꯅ ꯀꯥꯔꯁꯤ ꯑꯋꯥꯡꯕ ꯆꯤꯡꯅꯤꯅ ꯎꯇꯣꯜ ꯋꯥꯏꯗ ꯑꯆꯧ ꯑꯆꯧꯕ ꯎꯖꯥꯎ ꯀꯌꯥꯁꯨ ꯁꯣꯏꯗꯅ ꯍꯧꯔꯝꯒꯅꯤ ꯆꯤꯡ ꯑꯗꯨꯕꯨ ꯑꯁꯨꯝ ꯀꯥꯈꯠꯂꯛꯂꯝꯃꯤ ꯆꯤꯡꯗꯣꯜ ꯌꯧꯁꯤꯜꯂꯛꯂꯕ ꯑꯗꯨꯋꯥꯏꯗ ꯑꯆꯧꯕ ꯎ ꯑꯃ ꯍꯧꯔꯤꯕꯗꯨ ꯎꯔꯗꯨꯅ ꯁꯥꯅꯧꯍꯟꯅ ꯍꯥꯏꯔꯛꯏ ꯏꯅꯥꯎ ꯃꯁꯤꯒꯤ ꯑꯆꯧꯕ ꯎ ꯑꯁꯦ ꯃꯁꯤ ꯑꯣꯏꯅ ꯌꯥꯜꯂꯁꯤ ꯉꯁꯤꯒꯤ ꯅꯨꯃꯤꯠꯇ ꯌꯥꯟꯕ ꯄꯨꯝꯂꯣꯏ ꯂꯣꯏꯁꯤꯟꯒꯗꯕꯅꯤ ꯏꯅꯥꯎ ꯅꯪꯅ ꯉꯝꯊꯕ ꯁꯔꯨꯛ ꯑꯁꯤꯗ ꯂꯩꯔꯛꯂꯣ ꯑꯗꯨꯒ ꯑꯩꯅ ꯃꯊꯛ ꯑꯁꯤꯗ ꯂꯩꯗꯨꯅ ꯎ ꯑꯁꯤ ꯅꯥꯀꯜ ꯑꯅꯤꯗꯒꯤ ꯌꯥꯜꯂꯁꯤ ꯑꯁꯨꯝꯅ ꯍꯥꯏꯅꯗꯨꯅ ꯁꯥꯅꯧꯇꯣꯟꯅ ꯃꯈꯥꯗ ꯂꯩꯗꯨꯅ ꯁꯥꯅꯧꯍꯟꯅ ꯃꯊꯛꯇ ꯂꯩꯗꯨꯅ ꯎ ꯑꯗꯨꯕꯨ ꯌꯥꯜꯂꯝꯃꯤ ꯎ ꯑꯗꯨ ꯑꯁꯨꯝ ꯌꯥꯟꯁꯤꯜꯂꯛꯄꯅ ꯃꯁꯥ ꯇꯨꯝꯒꯗꯕ ꯈꯖꯤꯛꯇ ꯉꯥꯏꯔꯛꯂꯝꯃꯤ ꯃꯇꯥꯡ ꯑꯁꯤꯗ ꯁꯥꯅꯧꯇꯣꯟꯅ ꯋꯥꯈꯜꯗ ꯈꯜꯂꯤ ꯎ ꯑꯁꯤꯅ ꯅꯜꯂꯒ ꯑꯉꯝꯕ ꯆꯤꯡ ꯑꯁꯤꯗ ꯑꯣꯟꯊꯈ꯭ꯔꯁꯅꯤ ꯈꯔ ꯊꯨꯅ ꯇꯨꯝꯅꯕ ꯌꯥꯟꯗꯕ ꯌꯥꯗꯦ ꯇꯥꯟꯖꯥ ꯑꯁꯤꯗ ꯇꯨꯃꯤꯟꯅ ꯂꯩꯔꯝꯕ ꯁꯥꯅꯧꯇꯣꯟꯅ ꯃꯌꯥꯝꯕꯗ ꯌꯦꯡꯗꯨꯅ ꯍꯥꯏꯔꯝꯃꯤ ꯏꯌꯥꯝꯕ ꯎ ꯑꯁꯤ ꯇꯦꯛꯀꯗꯧꯔꯤ ꯑꯩꯒꯤ ꯂꯩꯐꯝ ꯑꯁꯤꯗ ꯉꯥꯏꯍꯥꯛꯇ ꯂꯩꯕꯤꯌꯨ ꯎꯒꯤ ꯃꯆꯦꯠꯅ ꯑꯩꯒꯤ ꯈꯨꯗꯥꯡ ꯑꯁꯤꯗ ꯈꯦꯠꯈ꯭ꯔꯦ ꯏꯁꯨ ꯊꯣꯛꯂꯦ ꯃꯅꯥ ꯃꯁꯤꯡ ꯇꯧꯔꯒ ꯏ ꯊꯣꯛꯂꯤꯕꯁꯦ ꯑꯃꯨꯛꯇ ꯅꯞꯊꯣꯛꯀꯦ ꯁꯥꯅꯧꯍꯟꯅ ꯏ ꯊꯣꯛꯂꯤꯕꯗꯨ ꯎꯔꯗꯨꯅ ꯃꯅꯥꯎꯅꯨꯄꯥꯅ ꯍꯥꯟꯅ ꯂꯦꯞꯂꯝꯕ ꯃꯐꯝ ꯑꯗꯨꯗ ꯂꯦꯞꯂꯝꯃꯤ ꯃꯇꯥꯡ ꯑꯁꯤꯗ ꯁꯥꯅꯧꯇꯣꯟꯅ ꯃꯈꯨꯠꯇ ꯄꯥꯏꯔꯤꯕ ꯁꯤꯡꯖꯪ ꯑꯗꯨꯅ ꯇꯦꯛꯀꯗꯧꯔꯕ ꯎ ꯑꯗꯨꯗ ꯑꯃꯨꯛꯇꯪ ꯀꯟꯅ ꯌꯥꯟꯊꯔꯝꯃꯤ ꯑꯗꯨꯝꯅ ꯌꯥꯟꯕ ꯑꯗꯨꯗ ꯎ ꯑꯗꯨ ꯇꯦꯛꯂꯗꯨꯅ ꯁꯥꯅꯧꯍꯟꯗ ꯅꯟꯗꯨꯅ ꯃꯈꯥꯗꯨꯗ ꯄꯨꯂꯞ ꯑꯣꯟꯊꯃꯤꯟꯅꯈꯤꯔꯝꯃꯤ ꯁꯥꯅꯧꯇꯣꯟꯅ ꯃꯗꯨꯕꯨ ꯌꯦꯡꯂꯒ ꯈꯪꯂꯕ꯭ꯔꯥ ꯑꯩꯒꯤ ꯏꯃꯥꯕꯨ ꯍꯥꯠꯈꯤꯕꯒꯤ ꯂꯃꯟꯅꯤ ꯅꯪꯁꯨ ꯉꯁꯤꯗꯤ ꯂꯣꯛꯈꯥꯗ ꯑꯣꯟꯊꯗꯨꯅ ꯁꯤꯔꯦꯗꯣ ꯊꯨꯅ ꯌꯥꯡꯅ ꯆꯤꯡ ꯑꯗꯨꯗꯒꯤ ꯀꯨꯝꯊꯔꯛꯂꯝꯃꯤ ꯁꯣꯝꯗꯅ ꯀꯣꯅꯨꯡ ꯑꯗꯨꯗ ꯄꯤꯌꯥꯏꯅꯨꯅ ꯃꯆꯥꯅꯨꯄꯥ ꯁꯥꯅꯧꯍꯟꯕꯨ ꯍꯜꯂꯛꯄ꯭ꯔꯥ ꯍꯥꯏꯅ ꯉꯥꯏꯔꯝꯃꯤ ꯃꯍꯥꯛꯀꯤ ꯋꯥꯈꯜꯗ ꯑꯁꯨꯝꯅ ꯈꯜꯂꯤ ꯃꯗꯨꯒꯤ ꯃꯆꯥꯗꯣ ꯁꯣꯏꯗꯅ ꯁꯤꯔꯝꯂꯒꯅꯤ ꯁꯤꯗꯒꯤꯗꯤ ꯑꯩꯒꯤ ꯏꯆꯥꯅ ꯂꯩꯕꯥꯛ ꯑꯁꯤꯒꯤ ꯅꯤꯡꯊꯧ ꯑꯣꯏꯔꯒꯅꯤ ꯑꯁꯨꯝꯅ ꯈꯟꯗꯨꯅ ꯂꯩꯔꯤꯉꯩ ꯑꯁꯤꯗ ꯁꯥꯅꯧꯇꯣꯟꯅ ꯃꯊꯟꯇ ꯍꯜꯂꯛꯂꯤꯕꯗꯨ ꯄꯤꯌꯥꯏꯅꯨꯅ ꯎꯔꯝꯃꯤ ꯃꯁꯤꯗ ꯃꯍꯥꯛꯀꯤ ꯊꯃꯣꯏꯗ ꯀꯔꯤꯒꯨꯝꯕ ꯆꯤꯡꯅꯕ ꯑꯃ ꯐꯥꯎꯔꯝꯃꯤ ꯄꯤꯌꯥꯏꯅꯨꯅ ꯁꯥꯅꯧꯇꯣꯟꯒꯤ ꯃꯅꯥꯛꯇ ꯆꯪꯁꯤꯟꯗꯨꯅ ꯍꯪꯂꯝꯃꯤ
Sanauton, Nayamba Sanauhandi, upon Kadai de Hore. Nanga Hanminaratriba Karigino. Yambadi Quirina, Yumdahan Kiba. I will Okada Mahakna in Taramani. Aduga Mahakmatanda, Yumdahan Krabani. Adubu, Mapu Mahakna Chanbituna, I get Hawaii Powdy Hingori. Asi Hairaga, among the Tuna Chankirami. Pi no na Matilda Solhovi. Ichanupado, Yumdahan Kraiba. Aduga Mahakna Hojik Pauba Halaktribasina. Mapum Kadai the Chatuna Lady Bazano. Singna Bakaya Amagaloina na, Machanupabo Halakpara Haina Ngairami. Adubo Halakpako Badi Lairamdi. Ningtau Chandrana, Machanupa Sano Hanna Halaktre Haiba Pawasi Kangladuna. Machanupa Sano Ton Gimanakta Changduna Hanglami. Maduda Sano Tona, Waram Pumbaloina Tamlami. Waram Sing Adubu Kanglabada, Ningtau Chandrana Kudak Aduda. Mahaki Konungda, Angam Atau Mayama Makaurami. Mayama Mangaduda, Asumna Launa Hairami. Ngasi Haiba Namid Asidagi, Ay, Ningtau Gipamasi Hadokjari. Aigi Mahutta, Ichanupa Sano Tona. Laibak asigining thawamuk oiragani. Wapam masigaloinana, mapam maduda, haraukum hay singsu, pangthoklami. Somdadi piyai nudo, yamna kapjarami. Michasi sanuning laga, aigi icha oina siraba. Aigi wakalse, unthok na thelureko, haujikte, aigi na haibada kadhasu laitre. Kapna mapunshido lelami. Somdana, Sanauhan nado, Maching Laiduna, Ngamlaba Chingmaya dudagi Lokhada Ontharakpa Aduna, Chingkong da Chenba Turela Madatarami. Turelgi Achenba Ichela duda, Tauduna Makapang na Chentaduna Puduna Chatlami. Masawa Kaltaza Drabasu, Mihul Kongjil di Lairi. Chingi Manakta Laiba Kongang Macha Amakaptadani. Chingi Ningol Pachoybina, Turel Kongnung da Kumduna, Jaray Amutpa Pisingbo, Utina Surami. Manaktana, Mahakaluna Tinajaba, Matakamnusu, Pisu Duna Lairi. Wari Watay Kaya Sasaduna, Pisu Duna Lairi ngay Tanjaduda. Turel Marila Duda, Karalablapna, Karigumba Amana Tautaraklibadu, Pachoybina Urami. Matada Yingduna Hairi. Itakamno, Ada, Turela Shida Tautaraklibas Taibong Migi Hagjang na Tabrane. Aidi, Untok naman kreda. Hoy ni Hita. Taibang migi hakjang ni masidi. Kamdauri bano, Turel da kumduna amukta lokhachido. Pachoybi amadi kamnuna, Turel da kumduna. Turel da tautharakliba hakjang adubu lokhatlami. Turel layray nungay marak aduda, jingkhatuna thamlami. Kamnuna nupa adugi makhudang da paiduna, mihul yinglami. Ita pachoybi, nupa sige mihul layriye, mihul jongli, wakal tadrabasu, mahak hingli. Adudi ita, kamdawgani. Ibong asi kadayda thamgani. Mongba yumda pushilabadi soidana wathoklagani. Aduna ita, nakhoygi lautang sanga machingmaida laibadai, aduda puraga oina thamlamsi. Phare ita, matam kharadi lautang sanga aduda leijarasanu. Pachoybi amadi khamnuna, nupadugi hakjang adubu, lautang sanga adu tamna puraktuna thamlammi. Ngaihaglay kannaraba matungda, nupado, taibang wakal taraklami. Khamnuna nupadubu yingduna hanglami. Ibong ikoloy mingbo kari kawagi, pwede kari lamdagino. Sanaw hanna, mahak na layriba mapamadubo ko yeng do na hairi. Ay na layriba si bukaday dano. Ay ikoloy mingbo di sanaw han kawi. Ning tawlay bag asidagini. Ibong na laybiriba siya lautang sangdani. Ay di mataw karam na. Kamno na. Turelgi ichilda ibong gihakjang asinataw tharakpadagi itagay ko'y aniga na ibong bu lokpane. Aduga mapam masida thamba. Ibong gihakjang aduna pagatriba phawbudi mapam masida lengdana dumak laybiyo. Hayeng pharaba kanda mongba yumda hanbiyo. Pachoybina amok. Ita matam si thengjinkhri. Yumda halaktri haiduna soidana mipaynaramlagani. Mapam sida hayeng amok laklasi. Kamno na sanaw handa yengduna. Ibong na chanaba laphoy laphang ama sida thamlamgi. Ngasigidi nachalani so hanjakragi. Hayeng ayukta chagyom puduna maglaki. Asum na hayramlaga pachoybi amadi kamnudo mayumda halaklami. Makoy anidi wapam asibo mi atay na kangkrabadi hayna pakatjarami. Wapam adubo kanamada da haydoklamdi. Mathangi numitni pachoybi na ayuki tara chak thongba loiraduna. Sak sarukara laamada yomsinduna sagyom semlami. Sagyom adumaga karung macha adumaga samda hapjilami.
ꯑꯗꯨꯒ ꯃꯊꯛꯇꯅ ꯐꯤ ꯑꯃꯅ ꯈꯨꯝꯖꯤꯜꯂꯝꯃꯤ꯫ ꯁꯝ ꯑꯗꯨꯕꯨ ꯃꯀꯣꯛꯇ ꯌꯥꯟꯗꯨꯅ ꯃꯄꯥꯜꯗ ꯊꯣꯛꯂꯛꯄꯅꯤ꯫ ꯃꯄꯥꯜꯗ ꯂꯩꯔꯤꯕ ꯃꯍꯥꯛꯀꯤ ꯃꯄꯥꯕꯨ ꯌꯦꯡꯗꯨꯅ ꯍꯥꯏꯔꯝꯃꯤ, "ꯏꯄꯥ, ꯑꯩ ꯄꯥꯝꯗ ꯆꯠꯂꯨꯈꯤꯒꯦ꯫ ꯅꯆꯥꯅ ꯆꯥꯛ ꯂꯣꯏꯔꯗꯨꯅ ꯊꯤꯔꯝꯂꯕꯅꯤ, ꯆꯥꯊꯣꯛꯄꯤꯔꯨꯔꯣ." ꯄꯥꯠꯁꯣꯏꯕꯤꯅ ꯃꯇꯥ ꯈꯝꯅꯨꯒ ꯂꯣꯏꯅꯅ ꯄꯥꯝꯒꯤ ꯂꯧꯇꯥꯡꯁꯪ ꯑꯗꯨꯗ ꯂꯥꯛꯂꯝꯃꯤ꯫ ꯂꯧꯇꯥꯡꯁꯪ ꯑꯗꯨꯗ ꯆꯪꯗꯨꯅ ꯄꯣꯠꯆꯩꯁꯤꯡ ꯑꯗꯨ ꯊꯝꯂꯝꯃꯤ꯫ ꯄꯥꯠꯁꯣꯏꯕꯤꯅ ꯁꯥꯅꯧꯍꯟꯗ ꯌꯦꯡꯗꯨꯅ ꯍꯥꯏ, "ꯏꯕꯨꯡ ꯆꯥꯛ ꯂꯥꯝꯂꯝꯂꯒꯅꯤ꯫ ꯅꯆꯜꯅ ꯆꯥꯛꯌꯣꯝ ꯄꯨꯔꯛꯂꯤ, ꯈꯔ ꯆꯥꯊꯣꯛꯁꯤ." ꯆꯥꯛꯌꯣꯝ ꯊꯣꯛꯇꯨꯅ ꯆꯥꯛ ꯈꯔ ꯆꯥꯔꯝꯃꯤ꯫ ꯆꯥꯕ ꯂꯣꯏꯔꯗꯨꯅ ꯋꯥꯔꯤ ꯑꯃꯨꯛ ꯁꯥꯟꯅꯔꯝꯃꯤ꯫ ꯈꯝꯅꯨꯅ, "ꯏꯕꯨꯡꯅ ꯇꯨꯔꯦꯜ ꯑꯗꯨꯗ ꯇꯥꯎꯊꯔꯛꯂꯤꯕ ꯑꯗꯨꯕꯨ ꯃꯇꯧ ꯀꯔꯝꯅꯅꯣ?" ꯋꯥꯍꯪ ꯑꯁꯤꯗ ꯁꯥꯅꯧꯍꯟꯅ ꯃꯤꯅꯝꯗꯨꯅ ꯈꯨꯝꯂꯝꯃꯤ, "ꯐꯠꯇ꯭ꯔꯕ ꯃꯤꯑꯣꯏ ꯈꯔꯅ ꯑꯩꯕꯨ ꯍꯥꯠꯇꯨꯅ ꯂꯣꯛꯈꯥꯗ ꯏꯟꯊꯕꯤꯔꯛꯈꯤꯕꯅꯤ꯫ ꯂꯥꯏꯕꯛ ꯐꯗꯨꯅ ꯊꯋꯥꯏ ꯑꯁꯤꯃꯗꯤ ꯃꯥꯡꯍꯧꯗ꯭ꯔꯦ꯫ ꯏꯆꯜ ꯑꯅꯤꯅ ꯑꯩꯕꯨ ꯑꯃꯨꯛ ꯀꯟꯕꯤꯗꯨꯅ ꯑꯩꯕꯨ ꯑꯃꯨꯛ ꯍꯤꯡꯍꯟꯕꯤꯔꯦ." ꯈꯝꯅꯨꯅ, "ꯐꯔꯅꯤꯗ, ꯌꯥꯝꯅ ꯀꯨꯏꯅ ꯅꯥꯗꯨꯅ ꯂꯩꯕ ꯌꯥꯄꯣꯟꯇꯦ." ꯑꯁꯨꯝꯅ ꯅꯣꯡꯃ ꯍꯧꯈꯤꯕꯅ ꯁꯥꯅꯧꯍꯟꯒꯤ ꯑꯅꯥꯕ ꯑꯗꯨꯁꯨ ꯈꯔ ꯐꯔꯛꯂꯝꯃꯤ꯫ ꯄꯥꯠꯁꯣꯏꯕꯤꯕꯨ ꯃꯍꯥꯛ ꯃꯊꯟꯇ ꯑꯗꯨꯃꯛ ꯆꯥꯛꯌꯣꯝ ꯄꯨꯗꯨꯅ ꯁꯥꯅꯧꯍꯟꯒꯤ ꯃꯅꯥꯛꯇ ꯆꯠꯂꯝꯃꯤ꯫ ꯂꯝꯍꯥꯡꯒ ꯑꯣꯏꯔꯦ ꯏꯆꯤꯛꯀ ꯆꯤꯛꯂꯦ ꯐꯠꯇ꯭ꯔꯕ ꯁꯥꯅꯧꯍꯟꯅ ꯃꯍꯥꯛꯀꯤ ꯃꯇꯦꯡ ꯄꯥꯡꯕꯤꯔꯤꯕ ꯄꯥꯠꯁꯣꯏꯕꯤ ꯑꯗꯨꯗ ꯅꯠꯇꯕ ꯃꯤꯠꯌꯦꯡ ꯌꯦꯡꯕ ꯍꯧꯔꯛꯂꯝꯃꯤ꯫ ꯅꯣꯡꯃꯒꯤ ꯅꯨꯃꯤꯠꯅꯤ꯫ ꯑꯌꯨꯛꯀꯤ ꯆꯥꯛꯆꯥ ꯃꯇꯝ ꯑꯗꯨꯗ ꯄꯥꯠꯁꯣꯏꯕꯤꯅ ꯃꯊꯟꯇ ꯂꯧꯇꯥꯡꯁꯪ ꯑꯗꯨꯗ ꯂꯥꯛꯂꯝꯃꯤ꯫ ꯅꯍꯥꯟ ꯃꯈꯩꯒꯨꯝ ꯏꯀꯣꯏ ꯀꯣꯏꯗꯅ ꯂꯧꯇꯥꯡꯁꯪ ꯑꯗꯨꯒꯤ ꯃꯅꯨꯡꯗ ꯆꯪꯂꯝꯃꯤ꯫ ꯑꯗꯨꯕꯨ ꯂꯧꯇꯥꯡꯁꯪ ꯃꯅꯨꯡꯗ ꯁꯥꯅꯧꯍꯟꯗꯤ ꯂꯩꯔꯝꯗ꯭ꯔꯦ꯫ ꯃꯗꯨꯗ ꯃꯍꯥꯛꯅ ꯀꯧꯖꯩ, "ꯏꯕꯨꯡ ꯁꯥꯅꯧꯍꯟ, ꯅꯪꯕꯨ ꯀꯗꯥꯏꯗ ꯂꯩꯕꯒꯦ? ꯃꯤ ꯑꯇꯣꯞꯄ ꯎꯈꯤꯅꯤ, ꯃꯄꯥ ꯊꯣꯛꯇꯅ ꯂꯩꯌꯣ ꯍꯥꯏꯔꯒ." ꯑꯁꯨꯝꯅ ꯍꯦꯛ ꯍꯥꯏꯕꯒ ꯇꯨꯡꯂꯣꯝꯗꯒꯤ ꯁꯥꯅꯧꯍꯟꯗꯨ ꯐꯟꯗꯨꯅ ꯆꯪꯂꯛꯂꯝꯃꯤ꯫ ꯑꯗꯨꯒ ꯃꯃꯥꯡꯗ ꯂꯩꯔꯤꯕ ꯄꯥꯠꯁꯣꯏꯕꯤꯕꯨ ꯐꯥꯗꯨꯅ ꯅꯝꯖꯥ ꯅꯝꯊꯦꯛꯅꯕ ꯍꯣꯠꯅꯔꯝꯃꯤ꯫ ꯄꯥꯠꯁꯣꯏꯕꯤꯅ ꯁꯥꯅꯧꯍꯟꯒꯤ ꯃꯈꯨꯠꯇꯒꯤ ꯅꯥꯟꯊꯣꯛꯇꯨꯅ ꯆꯦꯟꯊꯣꯔꯛꯂꯝꯃꯤ꯫ ꯁꯥꯅꯧꯍꯟꯅ ꯃꯍꯥꯛꯀꯤ ꯃꯇꯨꯡ ꯏꯟꯗꯨꯅ ꯇꯥꯟꯅꯔꯝꯃꯤ꯫ ꯑꯁꯨꯝ ꯇꯥꯟꯅꯔꯛꯄꯅ ꯆꯤꯡ ꯑꯗꯨꯗ ꯎ ꯌꯥꯜꯂꯤꯕ ꯅꯨꯄꯥ ꯈꯔꯅ ꯅꯨꯄꯤ ꯑꯃꯒꯤ ꯃꯇꯨꯡꯗ ꯅꯨꯄꯥ ꯑꯃꯅ ꯇꯥꯟꯅꯔꯤꯕꯗꯨ ꯎꯔꯗꯨꯅ ꯀꯟꯅ ꯂꯥꯎꯔꯛꯂꯝꯃꯤ, "ꯍꯩ, ꯀꯅꯥꯅꯣ? ꯃꯗꯨꯗ ꯅꯨꯄꯤ ꯇꯥꯟꯅꯔꯤꯕꯗꯨꯕꯨ ꯂꯩꯔꯝꯃꯨ ꯈꯪꯒꯅꯤ." ꯑꯁꯨꯝꯅ ꯅꯨꯄꯥ ꯈꯔꯅ ꯂꯥꯎꯔꯛꯄꯁꯤ ꯇꯥꯔꯗꯨꯅ ꯁꯥꯅꯧꯍꯟꯗꯨ ꯃꯃꯥꯏ ꯂꯩꯗꯨꯅ ꯃꯌꯨꯝ ꯃꯥꯏꯀꯩꯔꯣꯝ ꯇꯥꯕꯗ ꯆꯦꯟꯈꯤꯔꯝꯃꯤ꯫ ꯁꯥꯅꯧꯍꯟꯅ ꯑꯁꯨꯝꯅ ꯂꯦꯞꯄ ꯂꯩꯇꯅ ꯆꯦꯜꯂꯛꯄꯅ ꯅꯨꯃꯤꯗꯥꯡꯒꯤ ꯃꯇꯝꯗ ꯃꯌꯨꯝꯗ ꯊꯨꯡꯂꯝꯃꯤ꯫ ꯅꯨꯃꯤꯗꯥꯡꯒꯤ ꯑꯃꯝꯕ ꯃꯔꯛ ꯑꯗꯨꯗ ꯀꯣꯅꯨꯡ ꯑꯗꯨꯗ ꯂꯣꯟꯅ ꯆꯪꯂꯝꯃꯤ꯫ ꯑꯗꯨꯒ ꯃꯃꯥꯒꯤ ꯀꯥꯒꯤ ꯊꯣꯡ ꯑꯗꯨꯗ ꯀꯣꯛ ꯊꯤꯜꯂꯝꯃꯤ꯫ ꯄꯤꯌꯥꯏꯅꯨꯅ ꯊꯣꯡ ꯊꯤꯜꯂꯤꯕꯗꯨ ꯇꯥꯔꯗꯨꯅ ꯊꯣꯡ ꯑꯗꯨ ꯐꯠ ꯍꯥꯡꯗꯣꯛꯂꯝꯃꯤ꯫ ꯃꯍꯥꯛꯀꯤ ꯃꯤꯠꯃꯥꯡꯗ ꯃꯆꯥꯅꯨꯄꯥ ꯁꯥꯅꯧꯍꯟꯅ ꯂꯦꯞꯇꯨꯅ ꯂꯩꯔꯝꯕ ꯑꯗꯨꯕꯨ ꯎꯕꯗ ꯃꯍꯥꯛ ꯁ꯭ꯋꯥꯏ ꯂꯥꯎꯈꯤꯔꯝꯃꯤ꯫ ꯏꯃꯨꯡꯗ ꯄꯨꯁꯤꯟꯗꯨꯅ ꯃꯆꯥꯒꯤ ꯃꯐꯝꯗ ꯋꯥ ꯀꯌꯥ ꯑꯃ ꯍꯪꯂꯝꯃꯤ꯫ "ꯏꯃꯥꯗꯤ ꯏꯆꯥꯕꯨ ꯁꯤꯔꯦ ꯍꯥꯏꯅ ꯂꯩꯔꯨꯔꯕꯅꯤ, ꯑꯗꯨꯒ ꯏꯆꯥꯗꯤ ꯍꯤꯡꯂꯝꯂꯤꯗꯅ꯫ ꯃꯇꯧ ꯀꯔꯝꯅꯅꯣ ꯍꯥꯏꯕꯗꯣ ꯅꯃꯥ ꯑꯩꯉꯣꯟꯗ ꯁꯦꯡꯅ ꯂꯣꯏꯅ ꯇꯝꯃꯨ." ꯁꯥꯅꯧꯍꯟꯅ ꯃꯃꯥꯒꯤ ꯃꯐꯝꯗ ꯅꯨꯃꯤꯠ ꯈꯔꯅꯤꯒꯤ ꯃꯃꯥꯡꯗ ꯑꯣꯏꯈꯤꯕ ꯊꯧꯗꯣꯛꯁꯤꯡ ꯑꯗꯨꯕꯨ ꯂꯣꯏꯅ ꯂꯤꯗꯨꯅ ꯇꯝꯂꯝꯃꯤ꯫ ꯃꯗꯨꯕꯨ ꯇꯥꯔꯒ ꯄꯤꯌꯥꯏꯅꯨꯅ ꯍꯥꯏꯔꯛꯏ, "ꯀꯔꯤꯁꯨ ꯂꯩꯇꯕ ꯃꯍꯥꯛꯅꯁꯨ ꯏꯆꯥꯕꯨ ꯍꯥꯠꯅꯕ ꯍꯣꯠꯅꯔꯛꯂꯕ? ꯐꯩ, ꯍꯟꯗꯛꯃꯨꯛꯇꯤ ꯏꯃꯥ ꯏꯆꯥ ꯆꯪꯗꯅ ꯃꯥꯕꯨ ꯍꯦꯛꯇ ꯍꯥꯠꯂꯁꯤ." "ꯏꯃꯥ, ꯃꯍꯥꯛꯄꯨ ꯍꯥꯠꯀꯗꯕꯅꯤ. ꯑꯩꯕꯨ ꯑꯁꯨꯝꯅ ꯑꯋꯥꯐꯝꯗ ꯇꯥꯍꯟꯕꯒꯤ ꯂꯃꯟ ꯈꯨꯝꯒꯗꯕꯅꯤ." ꯃꯊꯪꯒꯤ ꯅꯨꯃꯤꯠꯅꯤ꯫ ꯁꯥꯅꯧꯇꯣꯟꯅ ꯃꯍꯥꯛꯀꯤ ꯃꯌꯥꯝꯕ ꯁꯥꯅꯧꯍꯟꯗꯨ ꯑꯃꯨꯛ ꯍꯜꯂꯛꯇꯨꯅ ꯂꯩꯔꯦ ꯍꯥꯏꯕꯁꯤ ꯈꯪꯂꯝꯃꯤ꯫ "ꯑꯩꯅꯗꯤ ꯏꯌꯥꯝꯕꯕꯨ ꯁꯤꯔꯦ ꯍꯥꯏꯅ ꯂꯩꯔꯒ ꯃꯍꯥꯛꯇꯤ ꯑꯃꯨꯛ ꯍꯜꯂꯛꯇꯨꯅ ꯃꯐꯝ ꯑꯁꯤꯗ ꯂꯩꯔꯕꯣꯏꯔꯦ꯫ ꯐꯠꯇꯕ ꯃꯤꯗꯤ ꯁꯤꯌꯨ ꯌꯥꯗꯦ ꯍꯥꯏꯕꯗꯨ ꯆꯨꯝꯈ꯭ꯔꯦꯗ꯫ ꯃꯈꯣꯏꯒꯤ ꯃꯃꯥ ꯃꯆꯥ ꯑꯅꯤꯅ ꯑꯩꯕꯨ ꯍꯥꯠꯅꯕ ꯁꯔꯧ ꯁꯣꯏꯗꯅ ꯁꯤꯜꯂꯛꯀꯅꯤ꯫ ꯑꯗꯨꯅ ꯃꯈꯣꯏꯅ ꯂꯥꯛꯆꯗ꯭ꯔꯤꯉꯩꯗ ꯑꯩꯅ ꯃꯥꯕꯨ ꯍꯥꯟꯅ ꯍꯥꯠꯄ ꯇꯥꯏ." ꯅꯨꯃꯤꯠ ꯈꯔꯅꯤꯒꯤ ꯃꯇꯨꯡꯗꯤ ꯄꯤꯌꯥꯏꯅꯨ ꯑꯃꯗꯤ ꯁꯥꯅꯧꯍꯟꯅ ꯋꯥ ꯇꯥꯟꯅꯔꯝꯃꯤ꯫ "ꯅꯅꯥꯎꯅꯨꯄꯥ ꯁꯥꯅꯧꯇꯣꯟꯕꯨ ꯍꯧꯗꯨꯅ ꯇꯨꯔꯦꯜꯗ ꯉꯥ ꯐꯥꯕ ꯆꯠꯃꯤꯟꯅꯧ꯫ ꯉꯥꯒꯤ ꯏꯟ ꯂꯪꯕꯗ ꯃꯈꯥꯗ ꯄꯜꯂꯦ ꯍꯥꯏꯅ ꯍꯥꯏꯖꯤꯟꯅꯧ꯫ ꯅꯅꯥꯎꯅꯨꯄꯥꯕꯨ ꯏꯁꯤꯡꯗ ꯀꯨꯝꯍꯜꯂꯨ꯫ ꯏꯁꯤꯡꯗ ꯀꯨꯝꯂꯤꯉꯩꯗ ꯂꯣꯡꯅ ꯊꯤꯟꯗꯨꯅ ꯃꯍꯥꯛꯄꯨ ꯍꯥꯠꯂꯨ." ꯋꯥꯐꯝ ꯑꯁꯤꯗ ꯁꯥꯅꯧꯍꯟꯁꯨ ꯌꯥꯔꯝꯃꯤ꯫ ꯃꯅꯥꯎꯅꯨꯄꯥ ꯁꯥꯅꯧꯇꯣꯟꯒꯤ ꯃꯅꯥꯛꯇ ꯆꯠꯇꯨꯅ ꯋꯥꯐꯝ ꯑꯗꯨꯕꯨ ꯑꯃꯨꯛ ꯍꯥꯏꯔꯝꯃꯤ꯫ "ꯏꯅꯥꯎ ꯏꯕꯨꯡꯉꯣ, ꯍꯌꯦꯡ ꯑꯌꯨꯛꯇꯗꯤ ꯅꯌꯥꯝꯕ ꯑꯩꯒ ꯇꯨꯔꯦꯜꯗ ꯀꯨꯝꯗꯨꯅ ꯉꯥ ꯐꯥꯔꯨꯁꯤ." ꯁꯥꯅꯧꯇꯣꯟꯁꯨ ꯃꯌꯥꯝꯕꯅ ꯍꯥꯏꯔꯤꯕ ꯋꯥꯐꯝ ꯑꯁꯤꯗ ꯀꯔꯤꯒꯨꯝꯕ ꯁꯥꯔꯧ ꯑꯃꯒ ꯂꯣꯏꯅꯗꯨꯅ ꯍꯥꯏꯔꯛꯂꯤꯕꯅꯤ ꯍꯥꯏꯕꯁꯤ ꯈꯪꯂꯝꯃꯤ꯫ ꯑꯗꯨꯕꯨ ꯋꯥꯈꯜ ꯂꯧꯁꯤꯡ ꯂꯩꯕ ꯃꯍꯥꯛꯅ ꯁꯣꯏꯗꯅ ꯉꯝꯒꯅꯤ ꯈꯟꯗꯨꯅ ꯍꯣꯏ ꯍꯥꯏꯅ ꯌꯥꯔꯝꯃꯤ꯫ ꯃꯊꯪꯒꯤ ꯅꯨꯃꯤꯠꯅꯤ꯫ ꯁꯥꯅꯧꯍꯟ ꯑꯃꯗꯤ ꯁꯥꯅꯧꯇꯣꯟ ꯑꯅꯤꯅ ꯇꯨꯔꯦꯜꯗ ꯆꯠꯂꯝꯃꯤ꯫ ꯇꯨꯔꯦꯜꯒꯤ ꯏꯁꯤꯡ ꯌꯥꯝꯅ ꯂꯨꯕ ꯃꯐꯝ ꯑꯃꯗ ꯂꯦꯞꯇꯨꯅ ꯁꯥꯅꯧꯍꯟꯅ ꯃꯈꯨꯠꯅ ꯄꯥꯏꯕ ꯏꯟ ꯑꯗꯨꯗ ꯂꯪꯂꯝꯃꯤ꯫
In adubu chingkhatpada makhada panba sarami. Manaw nupada yengduna hairi. Inaw ibungo. Nayambagi innasi makhada pallen he. Nang na amukta iruptuna lautharo. Mayambagi wafam masida sanawtona hoi haiduna turela duda panchong thaduna iruplami. Adubu makhada indi palamde. Sanawtona makok ado likhat ke haina tauba matamda. Mahaki mayambana long machil tumbadu paiduna thingadabagi tauribadu urami. Madubu ubada mangonda soidana thilaklagani khanduna amuk iruptuna khara lapa mafam amada phong phaugatlami. Aduga lairaida kakhalaklami. Mayambada yengduna amuk hai. Yamba, in paliba mafam asi irep luman kiduna iruptuna lauthokpa ngamdri. Iyambana amukta lauthokpiyu. Wafam asida sanaw hana khalli. Aina amuktang hana kumlagi. Mathangda mabu kumhanduna. Lunga shini hekta thilauragi. Asumna khanduna hoi haiduna ising aduda panchong thaduna iruplami. Sanaw tona long adu makhutna paiduna mayambana phaugalakpa ngaidun leirami. Ising adudagi mayambani hek phaugalakpaga long aduna langduna long aduna thilami. Maduda sanaw hanadu khudakta thawai tharami. Mayambagi asiba hakjang adu turel aduda tauduna chatkirami. Handakti sanaw hanasi tasingna shirami. Khanglabra fattaba mi amagi poloidi asiba haiba asinatana karisu leite. Mashina nakoina aigi imabu hatkibagi laman khomlabani. Sanaw tona phatraba mayambabu hatlabada yamna nungaina mayumda halaklami. Ngasai makai machanupa sanaw hanna halakpa ngaiduna leiriba piyainuna. Sanaw ton mathanta halakpa adubu uraduna mangonda hanglami. Sanaw ton nayambadi nayamba kadaida lehobage. Iyamba sanaw handi nga mayama mapharaduna ngasai ni yumda kakhrabadai. Haujik phauba yauraktribarane. Ngana nanduna soidana siramlagani. Asumna hairamlaga imungda thuna changkhirami. Piyainuna machanupabu halakpa ngairami. Adubu halakpa kauba leiramde. Numidang wairamgi matam aduda nupa ama laktuna piyainuda asumna pautamlami. Laimay bema, nachanupa sanaw hando shiduna turelda taurakpadagi aikhoina laukhatuna. Aada lehori, amukta lakpiyu. Piyainuna machagi manaktamna chattuna machagi asiba hakchang adubu konduna ona thoina kapcharami. Handaki matang asidadi tasingna mahak wakhal taraklami. Mapuroibana matam kuirabagi tungda mahaki maphamda asumna wa hairaklami. Yonglei melei naiba mamagi machana kaidongnungda phaba haunadi. Michasi sanuninglabadi ichasi bani. Chapu kairaga haraukadabadi kwakhaktani. Phuditta mangjong chonglabado haujikti kari sare. Nacha oina kainaraga tokledana. Piyainuna mapuroiba amadi machanupa sanawtongi maphamda lale haina haijarami. Adubu mahaki aranba kaya adubu mapa macha anina amuk hana ngakpikhide. Konung aduda piyainubu topna thambirami. Matamgi matung inna sanawton chuluhongduna yamna ingna chikna laikhirami.